ꯈꯨꯔꯨꯝꯖꯔꯤ꯫ ꯊꯕꯛꯀꯤ ꯄꯥꯎ ꯃꯤꯠꯌꯦꯡ ꯇꯥꯕꯤꯔꯤꯕꯁꯤꯡꯕꯨ ꯂꯤꯟꯊꯣꯏ ꯈꯣꯏꯔꯣꯝꯅ ꯇꯔꯥꯝꯅ ꯑꯣꯛꯆꯔꯤ꯫ ꯉꯁꯤꯒꯤ ꯊꯕꯛꯀꯤ ꯄꯥꯎꯗ ꯆꯠꯂꯤꯕ ꯆꯍꯤ 2023ꯒꯤ MBBS, BDSꯅ ꯃꯤꯡ ꯆꯟꯅꯕꯒꯤ National Eligibility cum Entrance Test, NEET undergraduateꯀꯤ examination ꯂꯥꯛꯂꯤꯕ ꯃꯦ 7ꯇ ꯄꯥꯡꯊꯣꯛꯂꯒꯅꯤ꯫ ꯇꯦꯁ ꯑꯁꯤꯗ ꯁꯔꯨꯛ ꯌꯥꯅꯤꯡꯕꯁꯤꯡ ꯃꯁꯥꯒꯤ ꯆꯍꯤ 17 ꯑꯃꯗꯤ ꯃꯁꯤꯒꯤ ꯃꯊꯛꯇ ꯂꯩꯕ ꯑꯣꯏꯒꯗꯕꯅꯤ꯫ ꯃꯍꯩꯒꯤ ꯊꯥꯛ 10+2 ꯁꯥꯏꯟꯁ ꯁ꯭ꯇ꯭ꯔꯤꯝꯗ ꯄꯥꯁ ꯇꯧꯕ ꯅꯠꯇ꯭ꯔꯒ ꯊꯥꯔꯤꯕ ꯑꯣꯏꯒꯗꯕꯅꯤ꯫ ꯑꯣꯟꯂꯥꯏꯟ ꯔꯦꯖꯤꯁꯇ꯭ꯔꯦꯁꯟ ꯇꯧꯕꯒꯤ ꯑꯔꯣꯏꯕ ꯅꯨꯃꯤꯠ ꯊꯥ ꯑꯁꯤꯒꯤ 6ꯅꯤ꯫ ꯑꯦꯛꯖꯥꯝ ꯁꯦꯟꯇꯔꯅ ꯏꯝꯐꯥꯜꯗ ꯑꯣꯏꯒꯅꯤ ꯍꯥꯏꯔꯤ꯫ Common University Entrance Test, CUET 2023ꯒꯤ exam ꯄꯥꯡꯊꯣꯛꯂꯒꯅꯤ꯫ ꯃꯍꯩꯒꯤ ꯊꯥꯛ ꯒ꯭ꯔꯦꯖꯨꯑꯦꯠ ꯄꯥꯁ ꯇꯧꯕ ꯅꯠꯇ꯭ꯔꯒ ꯊꯥꯔꯤꯕ ꯑꯣꯏꯒꯗꯕꯅꯤ꯫ ꯑꯣꯟꯂꯥꯏꯟ ꯔꯦꯖꯤꯁꯇ꯭ꯔꯦꯁꯟ ꯇꯧꯕꯒꯤ ꯑꯔꯣꯏꯕ ꯅꯨꯃꯤꯠ ꯊꯥ ꯑꯁꯤꯒꯤ 19ꯅꯤ꯫ ꯑꯦꯛꯖꯥꯝ ꯁꯦꯟꯇꯔꯅ ꯏꯝꯐꯥꯜꯗ ꯑꯣꯏꯒꯅꯤ꯫ ꯑꯦꯛꯖꯥꯝ ꯄꯥꯡꯊꯣꯛꯀꯗꯕ ꯅꯨꯃꯤꯠ ꯑꯊꯨꯕ ꯃꯇꯝꯗ ꯅꯦꯁꯅꯦꯜ ꯇꯦꯁꯇꯤꯡ ꯑꯦꯖꯦꯟꯁꯤꯅ ꯂꯥꯎꯊꯣꯔꯛꯂꯒꯅꯤ꯫ North East Regional Institute of Science and Technology, NERIST, Itanagar, Arunachal ꯄ꯭ꯔꯗꯦꯁꯀꯤ ꯇꯣꯉꯥꯟ ꯇꯣꯉꯥꯟꯕ ꯁꯔꯇꯤꯐꯤꯀꯦꯠ ꯀꯣꯔꯁꯁꯤꯡꯒꯤꯗꯃꯛ ꯑꯦꯟꯇ꯭ꯔꯥꯟꯁ ꯑꯦꯛꯖꯥꯃꯤꯅꯦꯁꯟꯁꯤꯡꯗ ꯁꯔꯨꯛ ꯌꯥꯅꯕ ꯑꯣꯟꯂꯥꯏꯟꯒꯤ ꯈꯨꯠꯊꯥꯡꯗ ꯑꯦꯄ꯭ꯂꯤꯀꯦꯁꯟꯁꯤꯡ ꯀꯧꯔꯤ꯫ NEE 1, NEE 2 ꯑꯃꯗꯤ NEE 3ꯒꯤ ꯀꯣꯔꯁꯁꯤꯡ ꯑꯗꯨꯗꯤ ꯕꯦꯁ ꯃꯣꯗ꯭ꯌꯨꯜ ꯁꯔꯇꯤꯐꯤꯀꯦꯠ ꯀꯣꯔꯁ, ꯇꯦꯛꯅꯣꯂꯣꯖꯤ ꯁ꯭ꯇ꯭ꯔꯤꯝꯗ ꯗꯤꯄ꯭ꯂꯣꯃꯥ ꯃꯣꯗ꯭ꯌꯨꯜ ꯀꯣꯔꯁꯀꯤꯅꯤ꯫ ꯍꯥꯏꯔꯤꯕ ꯀꯣꯔꯁꯁꯤꯡ ꯑꯁꯤꯒꯤꯗꯃꯛ ꯃꯁꯥꯒꯤ ꯆꯍꯤ 18ꯗꯒꯤ 24 ꯐꯥꯎꯕꯒꯤ ꯃꯅꯨꯡꯗ ꯂꯩꯕ ꯑꯣꯏꯒꯗꯕꯅꯤ꯫ ꯃꯍꯩꯒꯤ ꯊꯥꯛ ꯀ꯭ꯂꯥꯁ 10 ꯅꯠꯇ꯭ꯔꯒ 12, ꯁꯥꯏꯟꯁ ꯅꯠꯇ꯭ꯔꯒ ꯗꯤꯄ꯭ꯂꯣꯃꯥ ꯄꯥꯁ ꯇꯧꯔꯕ ꯅꯠꯇ꯭ꯔꯒ ꯊꯥꯔꯤꯕ ꯃꯤꯑꯣꯏꯁꯤꯡꯅ ꯊꯥ ꯑꯁꯤꯒꯤ 25 ꯐꯥꯎꯕꯒꯤ ꯃꯅꯨꯡꯗ ꯑꯣꯟꯂꯥꯏꯟ ꯔꯦꯖꯤꯁꯇ꯭ꯔꯦꯁꯟ ꯇꯧꯕ ꯌꯥꯒꯅꯤ꯫ ꯑꯦꯛꯖꯥꯝ ꯁꯦꯟꯇꯔ ꯏꯝꯐꯥꯜꯗ ꯑꯣꯏꯒꯅꯤ, ꯂꯣꯏꯅꯅ ꯃꯦꯒꯤ 13ꯗ NEE 2 ꯑꯃꯗꯤ NEE 3 exam ꯄꯥꯡꯊꯣꯛꯀꯅꯤ ꯑꯃꯗꯤ NEE 1ꯒꯤ ꯑꯣꯏꯅ ꯃꯦ 14ꯗ ꯑꯦꯛꯖꯥꯝ ꯄꯥꯡꯊꯣꯛꯂꯒꯅꯤ ꯍꯥꯏꯔꯤ꯫ Council of Scientific and Industrial Research, CSIRꯅ ꯊꯥꯗꯣꯔꯛꯄ ꯆꯦꯔꯣꯜ ꯑꯃꯅ ꯈꯪꯍꯜꯂꯤ ꯃꯗꯨꯗꯤ UGC ꯅꯦꯠꯀꯤ ꯈꯨꯠꯊꯥꯡꯗ ꯖꯨꯅꯤꯌꯔ ꯔꯤꯁꯔꯆ ꯐꯦꯂꯣꯁꯤꯞ, JRF, ꯑꯃꯗꯤ ꯂꯦꯛꯆꯔꯁꯤꯞ, LS, December 2022 ꯑꯃꯗꯤ ꯖꯨꯟ 2023ꯒꯤ ꯃꯇꯥꯡꯗ ꯊꯋꯥꯏ ꯌꯥꯎꯕ ꯀꯦꯟꯗꯤꯗꯦꯠꯁꯤꯡ ꯀꯧꯔꯤ꯫ ꯀꯦꯟꯗꯤꯗꯦꯠꯁꯤꯡ ꯑꯗꯨ ꯃꯁꯥꯒꯤ ꯆꯍꯤ 28ꯗꯒꯤ ꯇꯥꯗꯕ ꯃꯤꯑꯣꯏꯁꯤꯡ ꯑꯣꯏꯒꯗꯕꯅꯤ꯫ ꯑꯣꯟꯂꯥꯏꯟ ꯔꯦꯖꯤꯁꯇ꯭ꯔꯦꯁꯟ ꯇꯧꯕꯒꯤ ꯑꯔꯣꯏꯕ ꯅꯨꯃꯤꯠ ꯊꯥ ꯑꯁꯤꯒꯤ 10ꯗ ꯑꯣꯏꯒꯅꯤ꯫ ꯃꯍꯩꯒꯤ ꯊꯥꯛꯅ MSc ꯅꯠꯇ꯭ꯔꯒ ꯃꯁꯤꯒ ꯃꯥꯟꯅꯕ ꯍꯤꯔꯝꯗ ꯄꯥꯁ ꯇꯧꯈ꯭ꯔꯕ ꯅꯠꯇ꯭ꯔꯒ ꯊꯥꯔꯤꯕ ꯃꯤꯑꯣꯏꯁꯤꯡ ꯑꯣꯏꯒꯗꯕꯅꯤ꯫ ꯑꯦꯛꯖꯥꯃꯤꯅꯦꯁꯟ ꯁꯦꯟꯇꯔ ꯏꯝꯐꯥꯜꯗ ꯑꯣꯏꯒꯅꯤ꯫ ꯑꯦꯛꯖꯥꯃꯤꯅꯦꯁꯟꯒꯤ ꯅꯨꯃꯤꯠꯅ ꯖꯨꯟꯒꯤ ꯇꯥꯡ 6, 7 ꯑꯃꯗꯤ 8ꯗ ꯑꯣꯏꯒꯅꯤ ꯍꯥꯏꯔꯤ꯫ ꯆꯍꯤ 5ꯒꯤ ꯏꯟꯇꯤꯒ꯭ꯔꯦꯇꯦꯗ MSc ꯄ꯭ꯔꯣꯒ꯭ꯔꯥꯝꯗ ꯑꯦꯗꯃꯤꯁꯟ ꯇꯧꯅꯤꯡꯕ ꯃꯤꯑꯣꯏꯁꯤꯡꯒꯤ ꯑꯣꯏꯅ ꯅꯦꯁꯅꯦꯜ ꯑꯦꯟꯇ꯭ꯔꯥꯟꯁ ꯁ꯭ꯀ꯭ꯔꯤꯅꯤꯡ ꯇꯦꯁ, ꯅꯦꯁꯅ ꯑꯣꯟꯂꯥꯏꯟ ꯅꯠꯇ꯭ꯔꯒ ꯀꯝꯄ꯭ꯌꯨꯇꯔ ꯕꯦꯁ ꯇꯦꯁ ꯄꯥꯡꯊꯣꯛꯀꯗꯧꯔꯤ꯫ MSc ꯄ꯭ꯔꯣꯒ꯭ꯔꯥꯝꯁꯤꯡ ꯑꯗꯨꯗꯤ ꯕꯥꯏꯑꯣꯂꯣꯖꯤ, ꯀꯦꯃꯤꯁꯇ꯭ꯔꯤ, ꯃꯦꯊꯃꯦꯇꯤꯛꯁ ꯑꯃꯗꯤ ꯐꯤꯖꯤꯛꯁꯅꯤ꯫ ꯀꯣꯔꯁꯁꯤꯡ ꯑꯁꯤ National Institute of Science Education and Research, NISER, Bhubaneswar ꯑꯃꯗꯤ University of Mumbai, Department of Atomic Energy, Centre for Excellence in Basic Sciences, UMDAE CEBS, ꯃꯨꯝꯕꯥꯏꯗ ꯃꯁꯥꯒꯤ ꯆꯍꯤ 18ꯒꯤ ꯃꯊꯛꯇ ꯂꯩꯕ ꯀꯦꯟꯗꯤꯗꯦꯠꯁꯤꯡꯅ ꯑꯦꯄ꯭ꯂꯥꯏ ꯇꯧꯕ ꯌꯥꯒꯅꯤ꯫ ꯃꯍꯩꯒꯤ ꯊꯥꯛ ꯁꯥꯏꯟꯁ ꯁꯕꯖꯦꯛꯇ 10+2 ꯄꯥꯁ ꯇꯧꯔꯕ ꯅꯠꯇ꯭ꯔꯒ ꯊꯥꯔꯤꯕ ꯃꯤꯑꯣꯏꯁꯤꯡ ꯑꯣꯏꯒꯗꯕꯅꯤ꯫ ꯑꯣꯟꯂꯥꯏꯟ ꯔꯦꯖꯤꯁꯇ꯭ꯔꯦꯁꯟ ꯇꯧꯕꯒꯤ ꯑꯔꯣꯏꯕ ꯃꯇꯝ ꯃꯦꯒꯤ 15ꯗ ꯑꯣꯏꯒꯅꯤ ꯑꯃꯗꯤ ꯑꯦꯛꯖꯥꯃꯤꯅꯦꯁꯟ ꯁꯦꯟꯇꯔꯅ ꯏꯝꯐꯥꯜꯗꯅꯤ꯫ ꯑꯦꯛꯖꯥꯃꯤꯅꯦꯁꯟꯒꯤ ꯅꯨꯃꯤꯠꯅ ꯖꯨꯟꯒꯤ 24ꯗ ꯑꯣꯏꯒꯅꯤ ꯍꯥꯏꯔꯤ꯫ ꯀꯥꯎꯟꯁꯤꯜ ꯑꯣꯐ ꯑꯥꯔꯀꯤꯇꯦꯛꯆꯔꯅ ꯊꯣꯛꯄ ꯆꯦꯔꯣꯜ ꯑꯃꯒꯤ ꯃꯇꯨꯡ ꯏꯟꯅ, National Entrance Test in Architecture, ꯅꯥꯇꯥ, 2023ꯅ ꯕꯦꯆꯦꯂꯔ ꯏꯟ ꯑꯥꯔꯀꯤꯇꯦꯛꯆꯔ ꯇꯝꯅꯤꯡꯕ ꯀꯦꯟꯗꯤꯗꯦꯠꯁꯤꯡ ꯀꯧꯔꯤ꯫ ꯇꯦꯁ ꯑꯁꯤ ꯇꯣꯉꯥꯟ ꯇꯣꯉꯥꯟꯕ ꯅꯨꯃꯤꯠꯁꯤꯡꯗ ꯀꯝꯄ꯭ꯌꯨꯇꯔ ꯕꯦꯁ ꯑꯦꯛꯖꯥꯃꯤꯅꯦꯁꯟ ꯑꯣꯏꯅ ꯄꯥꯡꯊꯣꯛꯀꯗꯧꯔꯤ꯫ ꯂꯣꯏꯅꯅ ꯀꯦꯟꯗꯤꯗꯦꯠꯁꯤꯡ ꯑꯗꯨ ꯅꯥꯇꯥ ꯇꯦꯁ ꯑꯍꯨꯝꯔꯛ ꯊꯥꯕꯒꯤ ꯑꯌꯥꯕ ꯄꯤꯔꯤ꯫ ꯇꯦꯁ ꯑꯁꯤꯒꯤꯗꯃꯛ ꯑꯣꯟꯂꯥꯏꯟ ꯔꯦꯖꯤꯁꯇ꯭ꯔꯦꯁꯟ ꯇꯧꯕꯒꯤ ꯑꯔꯣꯏꯕ ꯃꯇꯝꯅ ꯖꯨꯟꯒꯤ 24ꯗ ꯑꯣꯏꯒꯅꯤ꯫ ꯃꯍꯩꯒꯤ ꯊꯥꯛ ꯁꯥꯏꯟꯁ ꯁꯕꯖꯦꯛꯇ 10+2 ꯄꯥꯁ ꯇꯧꯔꯕ ꯅꯠꯇ꯭ꯔꯒ ꯗꯤꯄ꯭ꯂꯣꯃꯥ ꯂꯣꯏꯔꯕ ꯃꯤꯑꯣꯏꯁꯤꯡ ꯑꯣꯏꯒꯗꯕꯅꯤ꯫ ꯑꯦꯛꯖꯥꯃꯤꯅꯦꯁꯟ ꯁꯦꯟꯇꯔꯅ ꯏꯝꯐꯥꯜꯗ ꯑꯣꯏꯒꯅꯤ꯫ ꯑꯦꯛꯖꯥꯃꯤꯅꯦꯁꯟꯒꯤ ꯃꯇꯝꯅ ꯊꯥ ꯑꯁꯤꯒꯤ 21ꯗꯒꯤ ꯖꯨꯂꯥꯏ 9 ꯐꯥꯎꯕ ꯑꯣꯏꯒꯅꯤ ꯍꯥꯏꯔꯤ꯫ ꯀꯦꯟꯗ꯭ꯔꯤꯌꯥ ꯕꯤꯗ꯭ꯌꯥꯂꯌꯥ ꯁꯪꯒꯥꯊꯟꯅ ꯑꯦꯀꯥꯗꯃꯤꯛ ꯁꯦꯁꯟ 2023-24ꯒꯤ ꯀ꯭ꯂꯥꯁ 1ꯗ ꯇꯝꯅꯤꯡꯕ ꯀꯦꯟꯗꯤꯗꯦꯠꯁꯤꯡꯒꯤ ꯑꯦꯗꯃꯤꯁꯟ ꯀꯧꯔꯤ꯫ ꯃꯁꯥꯒꯤ ꯆꯍꯤ 7 ꯁꯨꯕ ꯀꯦꯟꯗꯤꯗꯦꯠꯁꯤꯡꯅ ꯊꯥ ꯑꯁꯤꯒꯤ 17 ꯐꯥꯎꯕꯒꯤ ꯃꯅꯨꯡꯗ ꯑꯦꯄ꯭ꯂꯤꯀꯦꯁꯟ ꯐꯣꯔꯝ ꯊꯥꯖꯤꯟꯒꯗꯕꯅꯤ꯫ ꯑꯦꯛꯖꯥꯃꯤꯅꯦꯁꯟ ꯁꯦꯟꯇꯔꯅ ꯏꯝꯐꯥꯜꯗ ꯑꯣꯏꯒꯅꯤ ꯍꯥꯏꯔꯤ꯫ ꯃꯊꯛꯇ ꯄꯤꯖꯈ꯭ꯔꯤꯕ ꯊꯕꯛꯀꯤ ꯄꯥꯎꯁꯤꯡ ꯑꯁꯤꯒꯤ ꯑꯀꯨꯞꯄ ꯃꯔꯣꯜ ꯏꯝꯐꯥꯜ ꯋꯦꯁꯀꯤ ꯕꯥꯕꯨꯄꯥꯔꯥꯗ ꯂꯩꯕ ꯖꯣꯕ ꯁꯦꯟꯇꯔꯗꯒꯤ ꯈꯪꯕ ꯌꯥꯒꯅꯤ꯫ ꯉꯁꯤꯒꯤ ꯑꯣꯏꯅꯗꯤ ꯊꯕꯛꯀꯤ ꯄꯥꯎ ꯃꯇꯥꯡ ꯑꯁꯤꯗ ꯂꯣꯏꯁꯤꯟꯖꯔꯦ꯫ ꯃꯤꯠꯌꯦꯡ ꯇꯥꯕꯤꯔꯤꯕꯁꯤꯡꯕꯨ ꯑꯃꯨꯛ ꯍꯟꯅ ꯈꯨꯔꯨꯝꯖꯔꯤ꯫